ꯈꯣꯝꯒꯠꯈꯤꯕ ꯁꯦꯟꯐꯝꯁꯤꯡ ꯃꯁꯥꯅ ꯈꯪꯅ ꯍꯟꯗꯣꯛꯇ꯭ꯔꯕꯗꯤ ꯆꯦꯟꯅꯕꯁꯤꯡꯒꯤ ꯃꯊꯛꯇ ꯂꯤꯒꯦꯜ ꯑꯦꯛꯁꯟ ꯂꯧꯔꯒꯅꯤ, ꯏꯄꯥꯛ꯫ ꯖꯣꯕ ꯀꯥꯔꯗ ꯂꯦꯕꯔ ꯍꯣꯜꯗꯔꯁꯤꯡꯗꯒꯤ ꯁꯦꯜ ꯂꯥꯟꯅ ꯈꯣꯝꯒꯠꯂꯤꯕꯁꯤꯡ ꯃꯁꯥꯅ ꯈꯪꯅ ꯁꯦꯜ ꯍꯟꯗꯣꯛꯀꯗꯕꯅꯤ꯫ ꯀꯔꯤꯒꯨꯝꯕ ꯃꯤꯌꯥꯝꯗꯒꯤ ꯂꯧꯁꯤꯟꯈꯤꯕ ꯁꯦꯜꯁꯤꯡ ꯍꯟꯗꯣꯛꯇꯕ ꯇꯥꯔꯕꯗꯤ ꯆꯦꯟꯅꯔꯤꯕꯁꯤꯡꯒꯤ ꯃꯃꯤꯡ ꯃꯊꯥ ꯃꯤꯌꯥꯝꯗ ꯈꯪꯍꯟꯕ ꯂꯣꯏꯅꯅ ꯂꯤꯒꯦꯜ ꯑꯦꯛꯁꯟ ꯂꯧꯈꯠꯄꯒꯤ ꯊꯕꯛꯁꯤꯡ ꯆꯠꯊꯕ ꯍꯧꯔꯒꯅꯤ ꯍꯥꯏꯅ Indigenous People Association of Kangleipak, ꯏꯄꯥꯛꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯗꯨꯅ ꯐꯣꯡꯗꯣꯔꯛꯂꯤꯕꯗꯤ ꯏꯄꯥꯛꯅ MLA, ꯖꯤꯂꯥ ꯄꯔꯤꯁꯠ ꯃꯦꯝꯕꯔ ꯂꯣꯏꯅꯅ ꯒ꯭ꯔꯥꯝ ꯄꯟꯆꯥꯌꯠꯀꯤ ꯄ꯭ꯔꯙꯥꯟ ꯑꯃꯁꯨꯡ ꯃꯦꯝꯕꯔꯁꯤꯡꯅ ꯖꯣꯕ ꯀꯥꯔꯗ ꯍꯣꯜꯗꯔꯁꯤꯡꯒꯤ ꯕꯦꯡꯛ ꯑꯦꯀꯥꯎꯟꯗ ꯆꯪꯂꯛꯄ ꯁꯦꯟꯐꯝ ꯈꯣꯝꯒꯠꯄ ꯑꯃꯗꯤ ꯖꯣꯕ ꯀꯥꯔꯗ ꯍꯣꯜꯗꯔ ꯂꯦꯕꯔꯁꯤꯡꯒꯤ ꯔꯥꯏꯠ ꯃꯠꯄ ꯀꯌꯥ ꯃꯥꯌꯣꯛꯅꯕ ꯑꯁꯣꯏꯕ ꯀꯌꯥ ꯌꯥꯎꯔꯝꯂꯕꯁꯨ ꯆꯨꯝꯊꯣꯛꯃꯤꯟꯅꯕ ꯑꯃꯗꯤ ꯃꯔꯥꯜ ꯂꯩꯕꯁꯤꯡꯒꯤ ꯃꯔꯤ ꯂꯩꯅꯕꯁꯤꯡꯗ ꯋꯥꯀꯠꯇꯨꯅ ꯑꯦꯛꯁꯟ ꯂꯧꯅꯕ ꯍꯣꯠꯅꯗꯨꯅ ꯂꯥꯛꯂꯦ꯫ ꯃꯔꯤ ꯂꯩꯅꯕ Minister Rural Development and Panchayati Raj, RD and PRꯅꯁꯨ ꯑꯁꯤꯒꯨꯝꯕ ꯑꯁꯣꯏꯕ ꯀꯌꯥ ꯆꯨꯝꯊꯣꯛꯇꯨꯅ ꯑꯦꯛꯁꯟ ꯂꯧꯈꯠꯄ ꯀꯌꯥ ꯌꯥꯎꯈ꯭ꯔꯦ꯫ ꯑꯗꯨꯕꯨ ꯂꯥꯏꯕꯛ ꯊꯤꯕꯗꯤ ꯀꯨꯝꯖꯥ 2020-21ꯒꯤ ꯁꯦꯁꯟꯁꯤꯗꯁꯨ ꯍꯥꯟꯅꯒꯨꯝ MLA, ꯖꯤꯂꯥ ꯄꯔꯤꯁꯠ ꯃꯦꯝꯕꯔ ꯂꯣꯏꯅꯅ ꯒ꯭ꯔꯥꯝ ꯄꯟꯆꯥꯌꯠꯀꯤ ꯄ꯭ꯔꯙꯥꯟ ꯃꯦꯝꯕꯔꯁꯤꯡꯅ ꯖꯣꯕ ꯀꯥꯔꯗ ꯍꯣꯜꯗꯔ ꯂꯦꯕꯔꯁꯤꯡꯒꯤ ꯕꯦꯡꯛ ꯑꯦꯀꯥꯎꯟꯗ ꯆꯪꯂꯛꯄ ꯁꯦꯟꯐꯝ ꯈꯣꯝꯒꯠꯄꯒ ꯂꯣꯏꯅꯅ ꯖꯣꯕ ꯀꯥꯔꯗ ꯍꯣꯜꯗꯔ ꯂꯦꯕꯔꯁꯤꯡꯒꯤ ꯔꯥꯏꯠ ꯃꯠꯄꯒꯤ ꯊꯕꯛ ꯃꯈꯥ ꯆꯠꯊꯔꯛꯄ ꯊꯦꯡꯅꯔꯦ꯫ ꯀꯣꯚꯤꯗ-19ꯒꯤ ꯑꯅꯤꯁꯨꯕ ꯋꯦꯕꯅ ꯑꯋꯥꯕ ꯀꯌꯥ ꯃꯤꯌꯥꯝꯅ ꯃꯥꯌꯣꯛꯅꯔꯤꯉꯩ ꯑꯃꯗꯤ ꯂꯣꯛꯗꯥꯎꯟꯅ ꯈꯨꯟꯅꯥꯏꯒꯤ ꯁꯦꯟꯃꯤꯠꯂꯣꯟ ꯁꯣꯛꯆꯤꯟꯈꯤꯕ ꯑꯁꯤ ꯈꯔꯗ ꯑꯣꯏꯔꯕꯁꯨ ꯃꯦꯟꯅꯅꯕ ꯍꯥꯏꯗꯨꯅ ꯂꯩꯉꯥꯛꯅ MGNREGAꯒꯤ 2020-21ꯒꯤ ꯁꯦꯁꯟꯒꯤ ꯑꯔꯣꯏꯕ ꯑꯣꯏꯅ ꯖꯣꯕ ꯀꯥꯔꯗꯁꯤꯡꯅ ꯁꯨꯈꯤꯕ ꯊꯕꯛꯁꯤꯡꯒꯤ ꯈꯨꯠꯁꯨꯃꯜ ꯑꯃꯗꯤ ꯂꯣꯛꯗꯥꯎꯟꯅ ꯃꯔꯝ ꯑꯣꯏꯔꯒ ꯊꯕꯛ ꯁꯨꯍꯧꯗꯕꯒꯤ ꯑꯦꯂꯥꯋꯦꯟꯁ ꯀꯝꯄꯦꯟꯁꯦꯁꯟꯒꯤ ꯄꯨꯟꯅ ꯕꯦꯡꯛꯗ ꯍꯥꯞꯂꯛꯄ ꯁꯦꯟꯐꯝ ꯑꯁꯤ ꯃꯅꯤꯄꯨꯔꯒꯤ ꯃꯐꯝ ꯑꯌꯥꯝꯕꯗ MLA ꯑꯃꯗꯤ ꯖꯤꯂꯥ ꯄꯔꯤꯁꯠ ꯃꯦꯝꯕꯔꯁꯤꯡꯅ ꯍꯥꯞꯄ ꯂꯥꯏꯟ ꯋꯥꯔꯛ ꯄꯥꯅꯔꯤꯕ ꯃꯦꯝꯕꯔꯁꯤꯡ ꯂꯣꯏꯅꯅ ꯄꯟꯆꯥꯌꯠꯀꯤ ꯄ꯭ꯔꯙꯥꯟ ꯑꯃꯗꯤ ꯃꯦꯝꯕꯔꯁꯤꯡꯅ ꯖꯣꯕ ꯀꯥꯔꯗ ꯂꯦꯕꯔ ꯍꯣꯜꯗꯔꯁꯤꯡꯗꯒꯤ ꯃꯌꯨꯝ ꯃꯌꯨꯝ ꯆꯪꯗꯨꯅ ꯑꯥꯙꯥꯔ ꯋꯤꯗ꯭ꯔꯣꯋꯦꯜ ꯍꯥꯏꯕꯗꯤ Aadhaar Enable Payment System, AEPS ꯌꯥꯎꯕ ꯑꯦꯞꯁꯤꯡ ꯁꯤꯖꯤꯟꯅꯗꯨꯅ ꯅꯠꯇ꯭ꯔꯒ ꯕꯦꯡꯛ ꯋꯤꯗ꯭ꯔꯣꯋꯦꯜ ꯐꯣꯔꯝ ꯁꯤꯖꯤꯟꯅꯗꯨꯅ ꯑꯆꯧꯕ ꯁꯦꯟꯐꯝ ꯀꯌꯥ ꯈꯣꯝꯂꯝꯕ ꯊꯦꯡꯅꯔꯦ ꯑꯃꯗꯤ ꯂꯨꯄꯥ 1,000ꯗꯒꯤ ꯍꯧꯔꯒ ꯂꯨꯄꯥ 5,000 ꯐꯥꯎꯕ ꯈꯣꯝꯒꯠꯄ ꯌꯥꯎꯔꯦ ꯍꯥꯏꯔꯤ꯫ ꯏꯄꯥꯛꯅ ꯖꯣꯕ ꯀꯥꯔꯗ ꯍꯣꯜꯗꯔ ꯂꯦꯕꯔꯁꯤꯡꯗ ꯃꯇꯦꯡ ꯄꯥꯡꯕꯤꯅꯕ ꯑꯃꯗꯤ ꯃꯈꯣꯏꯒꯤ ꯋꯥꯀꯠꯁꯤꯡ ꯃꯔꯤ ꯂꯩꯅꯕ ꯑꯣꯊꯣꯔꯤꯇꯤꯁꯤꯡꯗ ꯌꯧꯍꯟꯅꯅꯕ ꯋꯥꯀꯠ ꯀꯌꯥ ꯃꯤꯌꯥꯝꯒꯤ ꯌꯥꯏꯐꯅꯕ ꯑꯃꯗꯤ ꯖꯣꯕ ꯀꯥꯔꯗ ꯍꯣꯜꯗꯔꯁꯤꯡꯒꯤ ꯔꯥꯏꯠꯀꯤꯗꯃꯛ ꯏꯄꯥꯛꯅꯁꯨ ꯑꯉꯝꯕ ꯃꯇꯦꯡ ꯄꯥꯡꯅꯕ ꯍꯣꯠꯅꯈꯤꯒꯅꯤ꯫ ꯖꯣꯕ ꯀꯥꯔꯗ ꯂꯦꯕꯔꯁꯤꯡꯗꯒꯤ ꯂꯧꯈꯤꯕ ꯁꯦꯟꯐꯝ ꯑꯃꯠꯇ ꯆꯤꯊꯗꯅ ꯍꯟꯗꯣꯛꯅꯕ ꯑꯀꯟꯕ ꯊꯕꯛ ꯆꯠꯊꯅꯕ ꯁꯦꯝ ꯁꯥꯗꯨꯅ ꯂꯩꯔꯤ꯫ ꯂꯩꯀꯥꯏ ꯈꯨꯟꯁꯤꯡꯒꯤ ꯃꯩꯔꯥ ꯄꯥꯏꯕꯤ ꯏꯃꯥꯁꯤꯡ ꯑꯃꯗꯤ ꯂꯣꯀꯦꯜ ꯀ꯭ꯂꯕꯁꯤꯡꯅꯁꯨ ꯖꯣꯕ ꯀꯥꯔꯗ ꯍꯣꯜꯗꯔ ꯂꯦꯕꯔꯁꯤꯡꯒꯤ ꯌꯥꯏꯐꯅꯕ ꯍꯣꯠꯅꯔꯤꯕ ꯊꯕꯛꯁꯤꯡ ꯑꯁꯤꯗ ꯃꯇꯦꯡ ꯄꯥꯡꯕꯤꯌꯨ ꯍꯥꯏꯔꯤ꯫ ꯂꯩꯀꯥꯏ ꯑꯃꯗꯤ ꯈꯨꯜꯁꯤꯡꯒꯤ ꯀ꯭ꯂꯕꯁꯤꯡ ꯑꯃꯗꯤ ꯃꯩꯔꯥ ꯄꯥꯏꯕꯤ ꯏꯃꯥ ꯏꯕꯦꯜꯁꯤꯡꯅ ꯂꯩꯀꯥꯏ ꯈꯨꯜꯁꯤꯡꯒꯤ ꯋꯥꯔꯗꯁꯤꯡꯗ ꯖꯣꯕ ꯀꯥꯔꯗ ꯂꯦꯕꯔꯁꯤꯡꯒꯤ ꯀꯃꯤꯇꯤ ꯁꯦꯝꯕꯗ ꯑꯆꯧꯕ ꯊꯧꯗꯥꯡ ꯂꯧꯕꯤꯌꯨ꯫ ꯃꯈꯥ ꯇꯥꯔꯛꯄꯗ ꯖꯣꯕ ꯀꯥꯔꯗ ꯂꯦꯕꯔ ꯍꯣꯜꯗꯔꯁꯤꯡꯗꯒꯤ ꯁꯦꯜ ꯂꯥꯟꯅ ꯈꯣꯝꯒꯠꯂꯤꯕꯁꯤꯡ ꯃꯁꯥꯅ ꯈꯪꯅ ꯁꯦꯜ ꯍꯟꯗꯣꯛꯅꯕ ꯏꯄꯥꯛꯅ ꯑꯀꯟꯕ ꯆꯦꯛꯁꯤꯟꯋꯥ ꯊꯝꯖꯔꯤ꯫ ꯑꯅꯝ ꯀꯟꯕꯁꯤꯡꯅ ꯃꯃꯤꯡ ꯃꯊꯥ ꯌꯥꯎꯅ ꯃꯤꯌꯥꯝ ꯃꯃꯥꯡꯗ ꯈꯪꯍꯟꯕꯒ ꯂꯣꯏꯅꯅ ꯂꯤꯒꯦꯜ ꯑꯦꯛꯁꯟ ꯂꯧꯈꯠꯄꯒꯤ ꯊꯕꯛꯁꯤꯡ ꯏꯄꯥꯛꯅ ꯆꯪꯁꯤꯜꯂꯒꯅꯤ꯫ ꯖꯣꯕ ꯀꯥꯔꯗ ꯍꯣꯜꯗꯔ ꯂꯦꯕꯔꯁꯤꯡꯒꯤ ꯕꯦꯡꯛ ꯑꯦꯀꯥꯎꯟꯠ ꯑꯃꯗꯤ ꯈꯨꯠꯁꯨꯃꯟꯁꯤꯡ ꯍꯨꯔꯥꯟꯕꯁꯤꯡꯒꯤ ꯈꯨꯠꯇ ꯇꯥꯔꯤꯕꯁꯤꯡ ꯑꯁꯤ ꯂꯩꯉꯥꯛꯅ ꯂꯣꯟꯅ ꯑꯃꯗꯤ ꯐꯣꯡꯅ ꯄꯥꯎ ꯂꯧꯈꯠꯇꯨꯅ ꯀꯨꯞꯅ ꯊꯤꯗꯣꯛꯇꯨꯅ ꯑꯀꯟꯕ ꯑꯦꯛꯁꯟ ꯂꯧꯅꯕ ꯏꯄꯥꯛꯅ ꯂꯩꯉꯥꯛꯀꯤ ꯄꯨꯛꯅꯤꯡ ꯆꯤꯡꯁꯤꯟꯖꯔꯤ ꯍꯥꯏꯅ ꯆꯦꯔꯣꯜ ꯑꯗꯨꯅ ꯃꯈꯥ ꯇꯥꯔꯤ꯫ ꯌꯨꯔꯤꯌꯥ ꯐꯪꯅꯗ꯭ꯔꯤꯕꯁꯤ ꯄꯣꯄꯤ ꯊꯥꯕꯗ ꯊꯩꯗꯣꯛꯈꯤꯕꯅꯅꯤ, ꯖꯩꯔꯥꯝ ꯔꯥꯃꯦꯁ꯫ ꯃꯅꯤꯄꯨꯔꯗ ꯄꯤꯐꯝ ꯊꯣꯛꯄ ꯌꯨꯔꯤꯌꯥꯒꯤ ꯆꯥꯡꯗꯒꯤ ꯁꯔꯨꯛ ꯑꯅꯤ ꯍꯦꯟꯒꯠꯅ ꯁꯦꯟꯇꯔꯅ ꯄꯤꯔꯕꯁꯨ ꯂꯧꯃꯤꯁꯤꯡꯗ ꯌꯨꯔꯤꯌꯥ ꯐꯪꯗꯕꯒꯤ ꯑꯋꯥꯠꯄ ꯃꯥꯌꯣꯛꯅꯔꯤꯕ ꯑꯁꯤ ꯄꯣꯄꯤ ꯊꯥꯕꯗ ꯁꯤꯖꯤꯟꯅꯅꯕ ꯁ꯭ꯇꯦꯠ ꯑꯁꯤꯒꯤ BJP ꯂꯩꯉꯥꯛꯅ ꯆꯤꯡꯗ ꯊꯩꯗꯣꯛꯈꯤꯕꯅꯅꯤ ꯍꯥꯏꯅ ꯏꯟꯗꯤꯌꯥꯒꯤ ꯍꯥꯟꯅꯒꯤ ꯌꯨꯅꯤꯌꯟ ꯃꯤꯅꯤꯁꯇꯔ ꯖꯩꯔꯥꯝ ꯔꯥꯃꯦꯁꯅ ꯃꯔꯥꯜ ꯁꯤꯔꯛꯂꯤ꯫ ꯖꯩꯔꯥꯝ ꯔꯥꯃꯦꯁꯅ ꯇ꯭ꯋꯤꯇꯔꯗ ꯊꯥꯒꯠꯂꯛꯈꯤꯕ ꯄꯣꯁꯠ ꯑꯃꯒꯤ ꯃꯇꯨꯡ ꯏꯟꯅ ꯍꯧꯈꯤꯕ ꯆꯍꯤ 4 ꯑꯁꯤꯗ ꯃꯅꯤꯄꯨꯔꯗ ꯏꯇꯠ ꯇꯠꯇꯅ ꯂꯧꯃꯤꯁꯤꯡꯗ ꯌꯨꯔꯤꯌꯥ ꯃꯔꯥꯡ ꯀꯥꯏꯅ ꯐꯪꯗꯕꯒꯤ ꯃꯥꯌꯣꯛꯅꯔꯤꯕ ꯑꯁꯤ ꯁ꯭ꯇꯦꯠ ꯑꯁꯤꯒꯤ ꯆꯤꯡꯒꯤ ꯂꯝꯗꯝꯁꯤꯡꯗ ꯌꯨꯔꯤꯌꯥꯁꯤꯡ ꯑꯁꯤ ꯄꯣꯄꯤ ꯊꯥꯕꯗ ꯁꯤꯖꯤꯟꯅꯅꯕ ꯊꯩꯗꯣꯛꯈꯤꯕꯅꯅꯤ꯫ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯁꯦꯀ꯭ꯔꯦꯇꯔꯤ ꯁꯍꯥ ꯅꯋꯥꯖ ꯈꯥꯟꯅ ꯄꯥꯎꯒꯤ ꯑꯦꯖꯦꯟꯁꯤ ꯑꯃꯗ ꯍꯥꯏ, ꯃꯅꯤꯄꯨꯔꯗ ꯂꯧꯃꯤ ꯀꯌꯥꯅ ꯌꯨꯔꯤꯌꯥ ꯃꯇꯝ ꯆꯥꯅ ꯐꯪꯗꯕꯗꯒꯤ ꯂꯩꯉꯥꯛ ꯑꯁꯤꯒꯤ ꯃꯥꯌꯣꯛꯇ ꯋꯥꯀꯠ ꯃꯤꯐꯝ ꯐꯝꯕ ꯌꯥꯎꯅ ꯈꯣꯡꯖꯪ ꯀꯌꯥ ꯆꯪꯁꯤꯟꯈꯤꯕ ꯂꯩꯈ꯭ꯔꯕꯅꯤ꯫ ꯃꯁꯤꯒꯤꯁꯨ ꯃꯊꯛꯇ ꯌꯨꯔꯤꯌꯥ ꯐꯪꯅꯅꯕ ꯀ꯭ꯌꯨ ꯂꯦꯞꯄ ꯆꯠꯈꯤꯕ ꯃꯤꯑꯣꯏ ꯑꯃ ꯑꯦꯛꯁꯤꯗꯦꯟꯠ ꯊꯣꯛꯇꯨꯅ ꯂꯩꯈꯤꯗꯕ ꯌꯥꯎꯈ꯭ꯔꯕꯅꯤ꯫ ꯑꯁꯤꯒꯨꯝꯕ ꯊꯧꯗꯣꯛꯁꯤꯡ ꯑꯁꯤ ꯁ꯭ꯇꯦꯠ ꯂꯩꯉꯥꯛ ꯑꯁꯤꯒꯤ ꯌꯥꯝꯅ ꯏꯀꯥꯏꯅꯤꯡꯉꯥꯏꯅꯤ꯫ ꯃꯅꯤꯄꯨꯔꯒꯤ ꯂꯧꯃꯤꯁꯤꯡꯒꯤ ꯂꯨꯞ ꯑꯃ ꯑꯣꯏꯔꯤꯕ ꯂꯧꯃꯤ ꯁꯤꯟꯃꯤ ꯑꯄꯨꯟꯕ ꯂꯨꯞꯅꯁꯨ ꯃꯅꯤꯄꯨꯔꯗ ꯌꯨꯔꯤꯌꯥꯒꯤ ꯑꯋꯥꯠꯄ ꯂꯩꯔꯤꯕ ꯑꯁꯤꯒꯤ ꯃꯇꯥꯡꯗ ꯏꯟꯀ꯭ꯋꯥꯔꯤ ꯑꯃ ꯆꯠꯊꯅꯕ ꯇꯛꯁꯤꯟꯈꯤꯕ ꯂꯩꯔꯕꯅꯤ꯫ ꯃꯁꯤꯒꯤꯁꯨ ꯃꯊꯛꯇ ꯂꯧꯃꯤꯁꯤꯡꯅ ꯃꯇꯝ ꯆꯥꯅ ꯌꯨꯔꯤꯌꯥ ꯐꯪꯍꯜꯂꯨ ꯍꯥꯏꯕ ꯗꯤꯃꯥꯟ ꯇꯧꯔꯗꯨꯅ ꯈꯨꯊꯥꯡ ꯆꯔꯥ ꯍꯦꯟꯈꯤꯕꯁꯨ ꯂꯩꯈ꯭ꯔꯕꯅꯤ꯫ ꯑꯗꯨꯝ ꯑꯣꯏꯅꯃꯛ ꯃꯅꯤꯄꯨꯔꯗ ꯌꯨꯔꯤꯌꯥꯒꯤ ꯑꯋꯥꯠꯄ ꯑꯃꯠꯇ ꯂꯩꯇꯦ ꯍꯥꯏꯅ ꯑꯦꯒ꯭ꯔꯤ ꯃꯤꯅꯤꯁꯇꯔ ꯑꯣ ꯂꯨꯈꯣꯏꯅ ꯐꯣꯡꯗꯣꯛꯈꯤ꯫ ꯁ꯭ꯇꯦꯠ ꯑꯁꯤꯒꯤ ꯑꯦꯒ꯭ꯔꯤꯀꯜꯆꯔ ꯗꯤꯄꯥꯔꯠꯃꯦꯟꯠꯅ ꯀꯟꯅ ꯍꯣꯠꯅꯗꯨꯅ ꯂꯝꯗꯝ ꯑꯁꯤꯒꯤ ꯂꯧꯃꯤ ꯈꯨꯗꯤꯡꯃꯛꯇ ꯌꯨꯔꯤꯌꯥ ꯃꯔꯥꯡ ꯀꯥꯏꯅ ꯐꯪꯍꯟꯅꯕ ꯍꯣꯠꯅꯔꯤ꯫ ꯁ꯭ꯇꯦꯠ ꯑꯁꯤꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯒꯤ ꯃꯤꯠꯌꯦꯡ ꯃꯈꯥꯗ ꯂꯧꯃꯤꯁꯤꯡꯒꯤ ꯌꯥꯏꯐꯅꯕ ꯁ꯭ꯇꯦꯠ ꯂꯩꯉꯥꯛ ꯑꯁꯤꯅ ꯂꯦꯞꯄ ꯂꯩꯇꯅ ꯍꯣꯠꯅꯗꯨꯅ ꯂꯥꯛꯂꯤ ꯍꯥꯏꯅꯁꯨ ꯃꯤꯅꯤꯁꯇꯔꯅ ꯐꯣꯡꯗꯣꯛꯈꯤ ꯍꯥꯏꯅ ꯑꯦꯖꯦꯟꯁꯤꯒꯤ ꯄꯥꯎ ꯑꯁꯤꯅ ꯃꯈꯥ ꯇꯥꯅ ꯍꯥꯏꯔꯤ꯫ ꯖꯦꯃꯥꯗꯥꯔ ꯑꯃꯕꯨ ꯍꯕꯤꯜꯗꯥꯔꯗ ꯍꯟꯊꯍꯟꯕꯗꯒꯤ DGPꯒꯤ ꯑꯣꯔꯗꯔ ꯍꯥꯏ ꯀꯣꯔꯠꯅ ꯁꯁꯄꯦꯟ ꯇꯧꯈ꯭ꯔꯦ꯫ ꯆꯍꯤ 5ꯒ ꯊꯥ 4 ꯖꯦꯃꯥꯗꯥꯔ ꯑꯣꯏꯔꯛꯂꯕ ꯑꯃ ꯍꯕꯤꯜꯗꯥꯔꯗ ꯍꯟꯊꯍꯜꯂꯝꯂꯦ꯫ ꯆꯠꯂꯤꯕ ꯊꯥ ꯑꯁꯤꯒꯤ 25ꯗ ꯃꯅꯤꯄꯨꯔ ꯄꯨꯂꯤꯁ ꯗꯤꯄꯥꯔꯠꯃꯦꯟꯠꯀꯤ ꯗꯤꯔꯦꯛꯇꯔ ꯖꯦꯅꯔꯦꯜ ꯑꯣꯐ ꯄꯨꯂꯤꯁ, DGP, LM ꯈꯧꯇꯦꯅ department ꯑꯁꯤꯒꯤ ꯍꯕꯤꯜꯗꯥꯔ 58ꯕꯨ ꯖꯦꯃꯥꯗꯥꯔꯗ ꯄ꯭ꯔꯃꯣꯁꯟ ꯄꯤꯔꯦ ꯍꯥꯏꯗꯨꯅ ꯊꯣꯛꯈꯤꯕ ꯑꯣꯔꯗꯔꯗ ꯍꯥꯟꯅꯗꯒꯤ ꯍꯕꯤꯜꯗꯥꯔꯗꯒꯤ ꯖꯦꯃꯥꯗꯥꯔꯗ ꯄ꯭ꯔꯃꯣꯁꯟ ꯄꯤꯗꯨꯅ ꯆꯍꯤ 5ꯒ ꯊꯥ 4 ꯖꯦꯃꯥꯗꯥꯔ ꯑꯣꯏꯗꯨꯅ ꯊꯕꯛ ꯇꯧꯔꯛꯂꯕ ꯄꯥꯔꯁꯣꯅꯦꯜ ꯑꯃ ꯍꯕꯤꯜꯗꯥꯔꯗ ꯍꯟꯊꯍꯜꯂꯛꯄꯒꯤ ꯃꯥꯌꯣꯛꯇ ꯍꯥꯏ ꯀꯣꯔꯠ ꯑꯣꯐ ꯃꯅꯤꯄꯨꯔꯗ ꯋꯥꯀꯠꯂꯛꯄꯗꯒꯤ DGPꯒꯤ ꯑꯣꯔꯗꯔ ꯑꯗꯨꯒꯤ ꯃꯔꯤꯁꯨꯕ ꯄꯦꯔꯥꯒ꯭ꯔꯥꯐꯇ ꯌꯥꯎꯔꯤꯕ ꯖꯦꯃꯥꯗꯥꯔ ꯑꯣꯏꯅ ꯊꯕꯛ ꯇꯧꯔꯛꯂꯕ ꯄꯥꯔꯁꯣꯅꯦꯜ ꯑꯃꯕꯨ ꯍꯕꯤꯜꯗꯥꯔꯗ ꯍꯟꯊꯍꯜꯂꯦ ꯍꯥꯏꯕꯒꯤ ꯑꯣꯔꯗꯔ ꯑꯗꯨ ꯁꯁꯄꯦꯟ ꯇꯧꯗꯨꯅ ꯊꯝꯈ꯭ꯔꯦ꯫ DGP ꯃꯅꯤꯄꯨꯔꯅ ꯑꯥꯒꯁ 25, 2021ꯗ ꯊꯣꯛꯈꯤꯕ ꯑꯣꯔꯗꯔ ꯑꯁꯤꯕꯨ ꯀꯣꯔꯠ ꯑꯁꯤꯗ ꯆꯦꯂꯦꯟꯖ ꯇꯧꯔꯛꯈꯤꯕ ꯄꯤꯇꯤꯁꯅꯔ ꯑꯗꯨꯒꯤ ꯃꯃꯤꯡ ꯂꯨꯟꯀꯤꯝ ꯊꯥꯡꯃꯤꯂꯦꯟ ꯈꯣꯡꯁꯥꯏ, ꯆꯍꯤ 38, ꯑꯄꯣꯛꯄ L ꯊꯥꯡꯂꯨꯟ ꯈꯣꯡꯁꯥꯏ ꯀꯧꯏ, ꯁꯥꯏꯀꯨꯜ ꯄꯨꯂꯤꯁ ꯁ꯭ꯇꯦꯁꯟꯒꯤ ꯃꯅꯨꯡ ꯆꯟꯕ ꯆꯣꯡꯖꯥꯡ ꯚꯤꯂꯦꯖꯇꯒꯤꯅꯤ꯫ ꯅꯕꯦꯝꯕꯔ 1ꯗꯒꯤ ꯂꯝꯖꯤꯡꯕ ꯐꯥꯏꯅꯥꯟꯁ ꯍꯥꯡꯂꯒꯅꯤ꯫ ꯂꯝꯖꯤꯡꯕ ꯐꯥꯏꯅꯥꯟꯁ ꯆꯍꯤ ꯑꯁꯤꯒꯤ ꯅꯕꯦꯝꯕꯔ 1ꯗꯒꯤ ꯃꯄꯨꯡ ꯐꯥꯅ ꯍꯥꯡꯂꯒꯅꯤ ꯍꯥꯏꯅ ꯂꯝꯖꯤꯡꯕ ꯐꯥꯏꯅꯥꯟꯁꯀꯤ ꯁꯦꯀ꯭ꯔꯦꯇꯔꯤꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯋꯥꯐꯝ ꯑꯁꯤ ꯑꯥꯒꯁꯀꯤ 30ꯗ ꯕꯣꯔꯗ ꯑꯣꯐ ꯗꯤꯔꯦꯛꯇꯔꯒꯤ ꯃꯤꯐꯝ ꯑꯃ ꯄꯥꯡꯊꯣꯛꯇꯨꯅ ꯂꯧꯈꯤꯕ ꯋꯥꯔꯦꯞ ꯑꯃꯒꯤ ꯃꯇꯨꯡ ꯏꯟꯅꯅꯤ꯫ ꯃꯤꯐꯝ ꯑꯗꯨꯗ ꯂꯧꯈꯤꯕ ꯋꯥꯔꯦꯞꯁꯤꯡ ꯑꯗꯨꯗꯤ ꯂꯝꯖꯤꯡꯕ ꯐꯥꯏꯅꯥꯟꯁ ꯆꯍꯤ ꯑꯁꯤꯒꯤ ꯅꯕꯦꯝꯕꯔ 1ꯗꯒꯤ ꯍꯥꯡꯂꯒꯅꯤ꯫ ꯏꯟꯚꯦꯁꯇꯔꯁꯤꯡꯅ ꯃꯈꯣꯏ ꯃꯁꯥꯒꯤ ꯀꯦꯄꯤꯇꯦꯜꯁꯤꯡ ꯂꯧꯊꯣꯛꯅꯕ ꯑꯦꯄ꯭ꯂꯤꯀꯦꯁꯟ ꯂꯥꯛꯂꯤꯕ ꯁꯦꯞꯇꯦꯝꯕꯔ 2ꯗꯒꯤ ꯊꯥꯖꯤꯟꯕ ꯌꯥꯒꯅꯤ꯫ ꯏꯟꯚꯦꯁꯇꯔꯁꯤꯡꯒꯤ ꯀꯦꯄꯤꯇꯦꯜ ꯑꯦꯃꯥꯎꯟꯠꯁꯤꯡ ꯀꯨꯝꯖꯥ 2022ꯒꯤ ꯖꯅꯋꯥꯔꯤ 5ꯗꯒꯤ ꯊꯥꯗꯣꯛꯄ ꯍꯧꯒꯅꯤ꯫ ꯂꯣꯏꯅꯅ ꯆꯍꯤ ꯑꯁꯤꯒꯤ ꯗꯤꯁꯦꯝꯕꯔ ꯊꯥ ꯐꯥꯎꯕꯒꯤ ꯑꯣꯏꯅꯗꯤ ꯏꯟꯇꯔꯦꯁ ꯑꯃꯠꯇ ꯄꯤꯔꯔꯣꯏ ꯍꯥꯏꯅ ꯐꯣꯡꯗꯣꯔꯛꯂꯤ꯫ ꯃꯅꯤꯄꯨꯔꯗꯁꯨ ꯗꯦꯜꯇꯥ ꯄ꯭ꯂꯁ ꯚꯦꯔꯤꯌꯦꯟꯠꯀꯤ ꯀꯦꯁ ꯊꯦꯡꯅꯔꯦ꯫ ꯆꯦꯛꯁꯤꯟ ꯊꯧꯔꯥꯡꯁꯤꯡ ꯂꯧꯈꯠꯅꯕ ꯁꯦꯟꯇꯔꯅ ꯈꯪꯍꯜꯂꯛꯂꯦ꯫ ꯃꯅꯤꯄꯨꯔꯗꯁꯨ ꯀꯣꯚꯤꯗ-19 ꯗꯦꯜꯇꯥ ꯚꯦꯔꯤꯌꯦꯟꯠꯀꯤ ꯁꯕ ꯂꯤꯅꯤꯌꯦꯖ ꯑꯃ ꯑꯣꯏꯔꯤꯕ ꯗꯦꯜꯇꯥ ꯄ꯭ꯂꯁ ꯚꯦꯔꯤꯌꯦꯟꯠ ꯍꯥꯏꯅꯁꯨ ꯈꯪꯅꯔꯤꯕ AY ꯚꯦꯔꯤꯌꯦꯟꯠꯀꯤ ꯀꯦꯁ ꯅꯤꯄꯥꯟ ꯊꯦꯡꯅꯈꯤꯕꯒ ꯂꯣꯏꯅꯅ ꯀꯣꯚꯤꯗ-19ꯒꯤ ꯗꯦꯜꯇꯥ ꯚꯦꯔꯤꯌꯦꯟꯠꯀꯤ ꯑꯅꯧꯕ ꯃ꯭ꯌꯨꯇꯦꯟꯠ ꯁ꯭ꯇ꯭ꯔꯦꯟꯁꯤꯡ ꯊꯦꯡꯅꯈ꯭ꯔꯦ꯫ Ministry of Health and Family Welfareꯅ ꯁ꯭ꯇꯦꯠꯇ ꯈꯨꯗꯛꯇꯒꯤ ꯃꯤꯌꯥꯝꯒꯤ ꯍꯛꯁꯦꯜꯒꯤ ꯑꯣꯏꯕ ꯆꯦꯛꯁꯤꯟ ꯊꯧꯔꯥꯡ ꯂꯧꯈꯠꯅꯕ ꯈꯪꯍꯜꯂꯛꯈ꯭ꯔꯦ ꯍꯥꯏꯔꯤ꯫ ꯄꯥꯎꯆꯦ ꯑꯁꯤꯅ ꯐꯪꯕ ꯄꯥꯎꯅ ꯍꯥꯏ, ꯏꯟꯗꯤꯌꯥ ꯂꯩꯉꯥꯛꯀꯤ Ministry of Health and Family Welfareꯒꯤ additional secretary RT ꯑꯍꯨꯖꯥꯅ ꯁ꯭ꯇꯦꯠꯁꯤꯡꯒꯤ additional chief ꯁꯦꯀ꯭ꯔꯦꯇꯔꯤꯁꯤꯡ, ꯄ꯭ꯔꯤꯟꯁꯤꯄꯥꯜ ꯁꯦꯀ꯭ꯔꯦꯇꯔꯤꯁꯤꯡ, ꯁꯦꯀ꯭ꯔꯦꯇꯔꯤ ꯍꯦꯜꯊꯁꯤꯡꯗ ꯑꯥꯒꯁ 27ꯇ ꯏꯔꯛꯈꯤꯕ ꯆꯦꯔꯣꯜ ꯑꯃꯗ ꯋꯥꯐꯝ ꯑꯁꯤ ꯈꯪꯍꯜꯂꯛꯈꯤꯕꯅꯤ꯫ ꯍꯧꯖꯤꯛ ꯐꯥꯎꯕꯒꯤ ꯑꯣꯏꯅ ꯃꯅꯤꯄꯨꯔꯗ ꯄꯨꯟꯅ ꯗꯦꯜꯇꯥ ꯄ꯭ꯂꯁꯀꯤ ꯀꯦꯁ ꯅꯤꯄꯥꯟ ꯊꯦꯡꯅꯔꯦ꯫ ꯊꯦꯡꯅꯔꯤꯕ ꯀꯦꯁꯁꯤꯡ ꯑꯁꯤꯒꯤ ꯃꯅꯨꯡꯗ ꯏꯝꯐꯥꯜ ꯏꯁꯇ ꯀꯦꯁ ꯃꯔꯤ, ꯏꯝꯐꯥꯜ ꯋꯦꯁꯇ ꯀꯦꯁ ꯑꯃ ꯑꯃꯗꯤ ꯎꯈ꯭ꯔꯨꯜꯗ ꯀꯦꯁ ꯑꯍꯨꯝꯅꯤ꯫ ꯃꯅꯤꯄꯨꯔꯗ ꯐꯪꯂꯤꯕ AY ꯚꯦꯔꯤꯌꯦꯟꯠꯁꯤꯡ ꯑꯁꯤꯒꯤ ꯃꯅꯨꯡꯗ ꯑꯃꯅ AY3, sample ꯃꯔꯤꯅ AY4ꯅꯤ, ꯑꯗꯨꯒ ꯂꯦꯝꯍꯧꯔꯤꯕ ꯁꯦꯝꯄꯜ ꯑꯍꯨꯝꯅ AY12ꯅꯤ꯫ ꯗꯦꯜꯇꯥ ꯄ꯭ꯂꯁ ꯚꯦꯔꯤꯌꯦꯟꯠ ꯑꯁꯤ ꯂꯩꯕꯥꯛ ꯑꯁꯤꯒꯤ ꯚꯦꯔꯤꯌꯦꯟꯠ ꯑꯣꯐ ꯀꯟꯁꯔꯟ ꯑꯣꯏꯅ ꯂꯧꯗꯨꯅ ꯂꯩꯕꯥꯛ ꯑꯁꯤꯗ ꯃꯁꯤ ꯊꯦꯡꯅꯗꯨꯅ ꯂꯥꯛꯂꯤꯕꯅꯤ꯫ ꯗꯦꯜꯇꯥ ꯄ꯭ꯂꯁ ꯚꯦꯔꯤꯌꯦꯟꯠ ꯑꯁꯤ ꯃꯄꯨꯡ ꯑꯣꯏꯅ ꯁꯟꯗꯣꯛꯄꯒꯤ ꯆꯥꯡ ꯋꯥꯡꯕ, ꯍꯣꯁ ꯁꯦꯜꯗ ꯍꯦꯟꯅ ꯊꯨꯅ ꯆꯪꯁꯤꯟꯕ ꯉꯝꯕꯅꯆꯤꯡꯕ ꯃꯁꯛ ꯀꯌꯥ ꯗꯦꯜꯇꯥ ꯄ꯭ꯂꯁ ꯚꯦꯔꯤꯌꯦꯟꯠ ꯑꯁꯤꯗ ꯌꯥꯎꯔꯤ꯫ ꯃꯔꯝ ꯑꯁꯤꯅ ꯈꯨꯗꯛꯇꯒꯤ ꯀꯟꯇꯦꯟꯃꯦꯟꯠ, ꯀꯟꯇꯦꯛ ꯇ꯭ꯔꯦꯁꯤꯡ ꯅꯤꯡꯊꯤꯅ ꯇꯧꯕ, ꯃꯤꯌꯥꯝ ꯀꯣꯚꯤꯗ ꯑꯦꯄ꯭ꯔꯣꯄ꯭ꯔꯤꯌꯦꯠ ꯕꯤꯍꯦꯕꯤꯌꯔ ꯉꯥꯛꯅ ꯆꯠꯍꯟꯕ, ꯃꯤꯌꯥꯝ ꯄꯨꯟꯕ ꯊꯤꯡꯕ, ꯇꯦꯁ ꯇꯧꯕꯒꯤ ꯆꯥꯡ ꯍꯦꯟꯒꯠꯍꯟꯕ, ꯂꯣꯏꯅꯅ ꯚꯦꯛꯁꯤꯟ ꯀꯥꯞꯊꯣꯛꯄꯒꯤ ꯆꯥꯡ ꯍꯦꯟꯒꯠꯍꯟꯕ ꯌꯥꯎꯅ ꯃꯤꯌꯥꯝꯒꯤ ꯍꯛꯁꯦꯜꯒꯤ ꯑꯣꯏꯕ ꯆꯦꯛꯁꯤꯟ ꯊꯧꯔꯥꯡꯁꯤꯡ ꯈꯨꯗꯛꯇꯒꯤ ꯄꯥꯏꯈꯠꯅꯕ ꯃꯤꯅꯤꯁꯇ꯭ꯔꯤꯗꯒꯤ ꯁ꯭ꯇꯦꯠꯁꯤꯡꯗ ꯈꯪꯍꯜꯂꯛꯈꯤꯕꯅꯤ꯫ ꯂꯣꯏꯅꯅ ꯍꯣꯜ ꯖꯤꯅꯣꯝ ꯁꯤꯀ꯭ꯋꯦꯟꯁꯤꯡ ꯇꯧꯅꯕ ꯑꯃꯗꯤ ꯃꯔꯤ ꯂꯩꯅꯕ ꯀ꯭ꯂꯤꯅꯤꯀꯦꯜ ꯑꯃꯗꯤ ꯏꯄꯤꯗꯦꯃꯤꯑꯣꯂꯣꯖꯤꯀꯦꯜ ꯗꯦꯇꯥꯁꯤꯡ ꯈꯪꯗꯣꯛꯅꯕ ꯁꯦꯝꯄꯜ ꯃꯁꯤꯡ ꯌꯥꯝꯅ ꯊꯥꯅꯕ ꯄꯥꯎꯇꯥꯛꯁꯨ ꯄꯤꯔꯛꯈꯤ꯫ ꯂꯣꯛꯇꯥꯛ ꯄꯥꯠꯀꯤ ꯃꯐꯝ ꯈꯔꯗ ꯏꯁꯤꯡ ꯄꯨꯝꯂꯦ꯫ ꯄꯥꯠ ꯑꯁꯤꯗ ꯉꯥ ꯌꯥꯎꯅ ꯏꯁꯤꯡꯗ ꯂꯩꯕ ꯊꯋꯥꯏ ꯄꯥꯟꯕꯁꯤꯡ ꯄꯥꯛ ꯁꯟꯅ ꯁꯤꯔꯒ ꯇꯥꯎꯈꯠꯂꯛꯂꯦ꯫ ꯃꯥꯂꯦꯝꯒꯤ ꯂꯝ ꯀꯣꯏꯕꯁꯤꯡꯒꯤ ꯃꯤꯇꯥꯟꯅꯐꯝ ꯑꯣꯏꯔꯤꯕ ꯑꯃꯁꯨꯡ ꯁ꯭ꯇꯦꯠ ꯑꯁꯤꯒꯤ ꯃꯤꯑꯣꯏ ꯀꯌꯥꯒꯤ ꯍꯤꯡꯅꯅꯕꯒꯤ ꯂꯝꯕꯤ ꯄꯤꯔꯤꯕ ꯂꯣꯛꯇꯥꯛ ꯄꯥꯠꯀꯤ ꯁꯔꯨꯛ ꯈꯔꯗ ꯏꯁꯤꯡ ꯁꯥꯊꯤꯅ ꯄꯨꯝꯂꯦ꯫ ꯃꯅꯝ ꯅꯝꯊꯤꯕꯅ ꯃꯅꯥꯛꯇ ꯆꯪꯕ ꯉꯝꯅꯗ꯭ꯔꯦ꯫ ꯃꯐꯝ ꯑꯗꯨꯗ ꯉꯥ ꯌꯥꯎꯅ ꯏꯁꯤꯡ ꯃꯅꯨꯡꯗ ꯂꯩꯕ ꯊꯋꯥꯏ ꯄꯥꯟꯕꯁꯤꯡ ꯄꯥꯛ ꯁꯟꯅ ꯁꯤꯔꯒ ꯇꯥꯎꯈꯠꯂꯛꯂꯦ꯫ ꯏꯁꯤꯡ ꯄꯨꯝꯗꯨꯅ ꯑꯍꯤꯡꯕꯁꯤꯡ ꯁꯤꯔꯒ ꯇꯥꯎꯈꯠꯂꯛꯂꯤꯕ ꯃꯐꯝ ꯑꯗꯨ ꯂꯣꯛꯇꯥꯛ ꯄꯥꯠꯀꯤ ꯏꯌꯥꯏꯗ ꯂꯩꯕ ꯐ꯭ꯂꯣꯇꯤꯡ ꯚꯤꯂꯦꯖ ꯅꯠꯇ꯭ꯔꯒ ꯆꯥꯝꯄꯨ ꯈꯥꯡꯄꯣꯛ ꯍꯥꯏꯔꯒ ꯈꯪꯅꯔꯤꯕ ꯑꯇꯥꯎꯕ ꯈꯨꯜ ꯑꯁꯤꯒꯤ ꯑꯀꯣꯏꯕꯗꯅꯤ꯫ ꯃꯐꯝ ꯑꯗꯨꯗ ꯐꯨꯠꯕꯣꯜ ꯐꯤꯜꯗ ꯑꯍꯨꯝ ꯃꯔꯤꯔꯣꯝ ꯄꯥꯛ ꯆꯥꯎꯒꯗꯕ ꯂꯣꯛꯇꯥꯛꯀꯤ ꯁꯔꯨꯛꯁꯤꯡ ꯄꯥꯛ ꯁꯟꯅ ꯄꯠꯊ ꯄꯨꯝꯊꯔꯦ꯫ ꯃꯁꯤꯅ ꯄꯥꯠꯀꯤ ꯁꯔꯨꯛ ꯑꯁꯤ ꯊꯥꯎꯊꯤ ꯍꯩꯗꯣꯛꯄꯗꯧꯅ ꯏꯁꯤꯡ ꯃꯆꯨ ꯉꯥꯡꯂꯩꯅꯕꯗꯒꯤ ꯃꯨꯁꯤꯜꯂꯛꯄ ꯐꯥꯎꯕ ꯊꯦꯡꯅꯔꯦ꯫ ꯀꯣꯡꯒꯣꯜ ꯀꯥꯈꯠꯇꯨꯅ ꯂꯩꯕꯗꯒꯤ ꯉꯥ ꯌꯥꯎꯅ ꯏꯁꯤꯡ ꯃꯅꯨꯡꯗ ꯂꯩꯕ ꯑꯍꯤꯡꯕ ꯀꯌꯥ ꯑꯃ ꯁꯤꯔꯒ ꯇꯥꯎꯈꯠꯂꯛꯄ ꯊꯦꯡꯅꯔꯦ꯫ ꯃꯐꯝ ꯑꯗꯨꯗ ꯍꯧꯔꯝꯕ ꯆꯔꯥꯡ ꯌꯥꯎꯅ ꯏꯁꯤꯡꯒꯤ ꯄꯥꯝꯕꯤ ꯀꯌꯥꯁꯨ ꯄꯠꯊ ꯄꯨꯝꯊꯔꯦ꯫ ꯄꯥꯠ ꯑꯁꯤꯒꯤ ꯑꯣꯏꯔꯤꯕ ꯐꯤꯕꯝ ꯑꯁꯤꯗ ꯂꯥꯏꯅꯥ ꯇꯤꯟꯅꯥ ꯀꯌꯥ ꯊꯣꯔꯛꯇꯨꯅ ꯃꯤꯑꯣꯏꯕꯒꯤ ꯍꯛꯁꯦꯜꯗ ꯆꯥꯎꯅ ꯁꯤꯡꯅꯔꯛꯀꯗ꯭ꯔꯥ ꯍꯥꯏꯕꯒꯤ ꯃꯤꯄꯥꯏꯕ ꯄꯣꯛꯅꯔꯦ꯫ ꯌꯨꯝꯗꯒꯤ ꯑꯃꯣꯠ ꯑꯀꯥꯏ ꯈꯣꯝꯒꯠꯅꯕ ꯏ-ꯀꯥꯔꯠ ꯒꯥꯔꯤꯁꯤꯡ ꯆꯤꯐ ꯃꯤꯅꯤꯁꯇꯔꯅ ꯊꯧꯕꯥꯜꯒꯤ ꯂꯣꯀꯦꯜ ꯕꯣꯗꯤꯁꯤꯡꯗ ꯈꯨꯠꯁꯤꯟꯅꯈ꯭ꯔꯦ꯫ ꯑꯀꯣꯏꯕꯒꯤ ꯐꯤꯕꯝꯗ ꯑꯀꯥꯏꯕ ꯄꯤꯗꯕ ꯃꯅꯤꯄꯨꯔ ꯑꯃ ꯑꯣꯏꯍꯟꯅꯕꯒꯤ ꯄꯥꯟꯗꯝꯗ ꯊꯧꯕꯥꯜ ꯗꯤꯁꯇ꯭ꯔꯤꯛꯀꯤ ꯑꯣꯏꯅ ꯌꯨꯝ ꯌꯨꯝꯗ ꯆꯪꯗꯨꯅ ꯐꯠꯇ ꯍꯥꯎꯗꯤ ꯈꯣꯝꯒꯠꯅꯕ ꯕꯦꯇꯔꯤꯅ ꯆꯂꯥꯏꯕ ꯏ-ꯀꯥꯔꯠꯁꯤꯡ ꯉꯔꯥꯡ ꯆꯤꯐ ꯃꯤꯅꯤꯁꯇꯔ ꯑꯦꯟ ꯕꯤꯔꯦꯟ ꯁꯤꯡꯍꯅ ꯈꯨꯠꯁꯤꯟꯅꯈ꯭ꯔꯦ꯫ ꯏꯟꯗꯤꯌꯥꯒꯤ ꯑꯕꯥꯅꯤ ꯑꯃꯁꯨꯡ ꯁꯨꯃꯤꯠ ꯑꯟꯇꯤꯜꯅ ꯒꯣꯜꯗ ꯃꯦꯗꯜ ꯐꯪꯈ꯭ꯔꯦ꯫ ꯏꯟꯗꯤꯌꯥꯒꯤ ꯅꯨꯄꯤ ꯁꯨꯇꯔ ꯑꯕꯥꯅꯤ ꯂꯦꯈ꯭ꯔꯥ ꯑꯃꯁꯨꯡ ꯖꯦꯚꯂꯤꯟ ꯊ꯭ꯔꯣꯋꯔ ꯁꯨꯃꯤꯠ ꯑꯟꯇꯤꯜꯅ ꯇꯣꯀꯤꯌꯣ ꯄꯦꯔꯥꯂꯤꯝꯄꯤꯛꯁꯇ ꯏꯟꯗꯤꯌꯥꯒꯤ ꯒꯣꯜꯗ ꯃꯦꯗꯜ ꯑꯅꯤ ꯐꯪꯕ ꯉꯝꯈ꯭ꯔꯦ꯫ ꯂꯣꯏꯅꯅ ꯏꯟꯗꯤꯌꯥꯒꯤ ꯌꯣꯒꯦꯁ ꯀꯊꯨꯅꯤꯌꯥꯅ ꯅꯨꯄꯥꯒꯤ ꯗꯤꯁꯀꯁ ꯊ꯭ꯔꯣꯒꯤ F56 ꯏꯚꯦꯟꯠꯇ 44.38 ꯃꯤꯇꯔ ꯂꯪꯗꯨꯅ ꯁꯤꯜꯚꯔ ꯃꯦꯗꯜ ꯐꯪꯕ ꯉꯝꯈꯤ꯫ ꯑꯃꯔꯣꯝꯗ ꯗꯦꯕꯦꯟꯗ꯭ꯔ ꯖꯖꯥꯔꯤꯌꯥꯅ F46 ꯏꯚꯦꯟꯠꯇ ꯁꯤꯜꯚꯔ ꯑꯗꯨꯒ ꯁꯨꯟꯗꯔ ꯒꯨꯖꯔꯅ ꯕ꯭ꯔꯣꯟꯖ ꯐꯪꯈꯤ꯫ ꯈ꯭ꯔꯤꯁꯇꯤꯌꯥꯅꯣ ꯔꯣꯅꯥꯜꯗꯣ ꯃꯦꯟꯆꯦꯁꯇꯔ ꯌꯨꯅꯥꯏꯇꯦꯗꯇ ꯆꯍꯤ 2ꯒꯤ ꯈꯨꯌꯦꯛ ꯄꯤꯕꯗ ꯀ꯭ꯂꯕ ꯑꯁꯤꯅ ꯀꯟꯐꯔꯝ ꯇꯧꯈ꯭ꯔꯦ꯫ ꯃꯥꯂꯦꯝꯒꯤ ꯑꯣꯏꯅ ꯃꯃꯤꯡ ꯂꯩꯔꯕ ꯐꯨꯠꯕꯣꯜ ꯁꯥꯟꯅꯔꯣꯏ ꯄꯣꯔꯇꯨꯒꯜ ꯃꯆꯥ ꯈ꯭ꯔꯤꯁꯇꯤꯌꯥꯅꯣ ꯔꯣꯅꯥꯜꯗꯣ ꯃꯍꯥꯛꯅ ꯍꯥꯟꯅ ꯁꯥꯟꯅꯔꯝꯕ ꯏꯇꯥꯂꯤꯒꯤ ꯖꯨꯚꯦꯟꯇꯁ ꯐꯨꯠꯕꯣꯜ ꯀ꯭ꯂꯕꯇꯒꯤ ꯏꯪꯂꯤꯁ ꯄ꯭ꯔꯤꯃꯤꯌꯔ ꯂꯤꯒꯀꯤ ꯀ꯭ꯂꯕ ꯑꯃ ꯑꯣꯏꯔꯤꯕ ꯃꯦꯟꯆꯦꯁꯇꯔ ꯌꯨꯅꯥꯏꯇꯦꯗꯇ ꯆꯍꯤ 2ꯒꯤ ꯑꯣꯏꯕ ꯈꯨꯌꯦꯛ ꯄꯤꯅꯔꯦ ꯍꯥꯏꯅ ꯀ꯭ꯂꯕ ꯑꯁꯤꯒꯤ ꯃꯥꯏꯀꯩꯗꯒꯤ ꯀꯟꯐꯔꯝ ꯇꯧꯔꯛꯈ꯭ꯔꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫